ꯚꯤꯗꯤꯑꯣꯗꯣ ꯃꯥꯡꯅꯤ꯫ ꯁꯦ, ꯃꯉꯣꯟꯗ ꯎꯞꯍꯜꯂꯒ ꯃꯥꯏ ꯆꯄꯜꯁꯦ ꯎꯞꯄ ꯆꯠꯂꯕꯅꯦ꯫ ꯑꯩꯅ ꯀꯌꯥꯔꯛꯅꯣ ꯂꯩꯊꯣꯛꯍꯜꯂꯤꯁꯤꯕꯨ ꯀꯥꯏꯅ꯫ ꯍꯜꯂꯣ ꯃꯌꯥꯝ, ꯉꯁꯤꯗꯤ ꯑꯩ ꯑꯩꯈꯣꯏ ꯏꯆꯦꯗꯣ ꯄꯨꯖꯥꯒꯤ ꯃꯥꯅ ꯆꯠꯃꯤꯟꯅꯁꯦ ꯍꯥꯏꯅ ꯃꯥꯒ ꯆꯠꯄꯩ ꯊꯣꯛꯂꯛꯑꯕꯅꯤ꯫ ꯂꯝꯕꯤꯁꯦ ꯀꯤꯖꯩꯌꯦ꯫ ꯑꯗꯨꯅ ꯑꯩ ꯈꯔ ꯉꯟꯅ ꯊꯣꯛꯂꯛꯑꯦ꯫ ꯍꯧꯖꯤꯛ ꯄꯨꯡ 3:30 ꯇꯥꯔꯦ꯫ ꯍꯧꯖꯤꯛꯇꯤ ꯃꯣꯏꯗ ꯌꯧꯕꯗ 4ꯃꯨꯛ ꯇꯥꯔꯅꯤ꯫ ꯑꯗꯨꯗꯒꯤ ꯃꯥꯒ ꯄꯨꯟꯅ ꯀꯦꯔ ꯈꯣꯠꯂ ꯆꯠꯄꯩꯗꯣ ꯎꯠꯂꯛꯑꯒꯦ ꯃꯊꯪꯗ꯫ ꯃꯣꯏ ꯌꯨꯝ ꯌꯧꯔꯒ ꯎꯠꯂꯛꯑꯒꯦꯀꯣ ꯃꯌꯥꯝ, ꯀꯃꯥꯏ ꯀꯃꯥꯏ ꯇꯧꯕꯗꯣ꯫ ꯃꯌꯥꯝ, ꯉꯁꯤꯗꯤ ꯕꯣꯔ ꯑꯆꯧꯕꯅꯤ ꯄꯨꯖꯥꯒꯤ꯫ ꯄꯨꯖꯥꯁꯤꯕꯨ ꯀꯃꯥꯏꯅ ꯇꯧꯗꯣꯏꯕ ꯈꯪꯗꯦ꯫ ꯅꯣꯡꯅꯁꯨ ꯂꯣꯏꯁꯤꯜꯂꯦ, ꯅꯣꯡ ꯐꯖ ꯈꯣꯡꯉꯤ꯫ ꯂꯝꯕꯤꯒ ꯄꯨꯡꯃꯝ ꯃꯝꯁꯤꯜꯂꯦ꯫ ꯎꯕ꯭ꯔꯥ? ꯌꯦꯡꯉꯨ, ꯄꯣꯠ ꯆꯩ ꯃꯌꯥꯝꯁꯤꯒ꯫ ꯀꯩꯗꯩꯅꯣ ꯈꯪꯗꯦ, ꯚꯤꯗꯤꯑꯣꯁꯦ ꯍꯦꯛ ꯁꯦꯝꯒꯦ ꯍꯥꯏꯅ ꯚꯤꯗꯤꯑꯣ ꯍꯦꯛ ꯅꯝꯕꯒ ꯑꯩꯁꯦ ꯋꯥꯅ ꯁꯣꯔ ꯃꯄꯤ ꯍꯦꯛꯇ ꯑꯃꯨꯛ ꯍꯣꯜꯂꯦ꯫ ꯀꯩꯗꯧꯔꯕ ꯈꯪꯗꯦ꯫ ꯑꯩꯈꯣꯏ ꯆꯟꯕꯤꯒ ꯆꯠꯇꯣꯏꯃꯤ꯫ ꯑꯩꯈꯣꯏ ꯆꯟꯕꯤ ꯍꯣꯏ ꯈꯥ ꯌꯧꯔꯦ꯫ ꯃꯥ ꯊꯣꯔꯛꯄ ꯉꯥꯏꯒꯦ꯫ ꯑꯩꯈꯣꯏ ꯆꯟꯕꯤ ꯊꯣꯛꯂꯦ꯫ ꯌꯥꯝ ꯀꯥꯞꯄꯛꯇ꯭ꯔꯦ꯫ ꯅꯣꯏꯗꯤ ꯐꯤ ꯑꯇꯩ ꯂꯣꯏ ꯍꯥꯞꯄꯕꯣ? ꯍꯥꯏ ꯇꯧꯔꯣ꯫ ꯁꯦ ꯍꯥꯏ꯫ ꯍꯥꯏ ꯍꯥꯏꯔ ꯕꯥꯏ ꯕꯥꯏ ꯍꯥꯏ꯫ ꯋꯥꯎ꯫ ꯃꯥꯡ ꯆꯠꯈꯣꯅꯦ꯫ ꯀꯩꯅꯣ ꯅꯪ ꯑꯩ ꯃꯇꯨꯡꯗ ꯀꯥꯞꯀꯦ ꯍꯥꯏꯔꯣ? ꯁꯕꯁꯀ꯭ꯔꯥꯏꯕ ꯇꯧꯔꯛꯇ꯭ꯔꯤꯕ? ꯑꯩꯒ ꯃꯥꯒꯁꯦ ꯑꯗꯨꯝ ꯎꯅꯕꯅꯤ, ꯁꯨꯃꯥꯏꯅ ꯇꯧꯗꯣꯏꯅꯤ ꯃꯃꯥꯅꯅꯦ꯫ ꯀꯅꯥꯝ ꯂꯥꯛꯑꯦ ꯀꯥꯔꯗ꯫ ꯅꯪꯒ ꯂꯩꯔꯤꯉꯩꯗꯨꯒꯅꯦ, ꯑꯗꯣ ꯍꯧꯖꯤꯛ ꯅꯥꯀ ꯆꯠꯂꯣ꯫ ꯋꯥꯏ, ꯁꯨꯡ ꯀꯛꯑꯦ ꯀꯛꯑꯣꯏ, ꯀꯅꯥ ꯀꯅꯥꯅꯣ? ꯍꯣꯏꯅꯦ, ꯑꯉꯥꯡ ꯄꯥꯈꯪ, ꯑꯉꯥꯡ ꯅꯨꯄꯥꯅꯤ꯫ ꯄꯥꯈꯪ ꯀꯩ? ꯁꯨꯝꯕꯁꯦ ꯃꯥ ꯄꯥꯏꯔꯣꯏꯖꯥꯠꯂꯣ? ꯃꯤ ꯄꯥꯈꯪ ꯐꯥꯔꯦꯗꯨꯒ꯫ ꯅꯣꯏ ꯆꯦ ꯃꯥ ꯄꯥꯏꯅꯤꯡꯉꯤꯀꯣ? ꯀꯅꯥꯒꯤ? ꯑꯩꯈꯣꯏ ꯆꯦ ꯃꯆꯥꯅꯨꯄꯥꯗꯣ꯫ ꯑꯣ, ꯆꯥꯎꯔꯕꯅꯦ? ꯆꯥꯎꯔꯦ, ꯁꯨꯝꯕ ꯄꯥꯏꯒꯗꯕ ꯑꯉꯥꯡ ꯑꯣꯏꯗ꯭ꯔꯦ꯫ ꯂꯩꯔꯔꯣꯏ꯫ ꯍꯟꯗꯛ ꯈ꯭ꯋꯥꯏ ꯐꯖꯅ ꯇꯧꯏ ꯅꯠꯇ꯭ꯔꯀꯣ? ꯀꯪꯂꯥꯒꯤ ꯇꯥꯏꯞꯇꯀ꯫ ꯑꯣꯏꯃꯥ, ꯏꯊꯟ ꯁꯤꯔꯝꯒꯅꯤ꯫ ꯃꯌꯥꯝ ꯏꯕꯥꯅꯤ ꯊꯣꯛꯇꯤ ꯊꯣꯛꯂꯦ꯫ ꯒꯥꯔꯤꯒ ꯑꯝꯇ ꯂꯥꯛꯈꯤꯗ꯭ꯔꯦ꯫ ꯅꯪ ꯀꯌꯥꯝ ꯀ꯭ꯌꯨꯠ ꯑꯣꯏ ꯈꯪꯕ꯭ꯔꯥ ꯍꯧꯖꯤꯛ? ꯒꯥꯔꯤꯒ ꯑꯝꯇ ꯂꯥꯛꯈꯤꯗ꯭ꯔꯦ꯫ ꯑꯩ ꯀꯩꯅꯣꯗ ꯗꯨꯀꯥꯟ ꯇꯧꯕꯩꯗ ꯆꯠꯀꯦ ꯇꯧꯔ ꯊꯣꯛꯂꯛꯏꯕ꯫ ꯃꯥ ꯂꯣꯏꯔꯦ ꯁꯥꯕꯅ, ꯈꯨꯠꯁꯥ ꯑꯃꯅꯤ꯫ ꯂꯥꯛꯅꯤ ꯂꯥꯛꯑꯒ ꯒꯥꯔꯤꯁꯨ ꯑꯃꯨꯛ ꯐꯪꯗꯅ ꯈꯣꯡꯅ ꯏꯕꯥꯅꯤ ꯆꯦ ꯆꯦ ꯂꯥꯛꯅ꯫ ꯑꯩ ꯃꯈꯣꯡꯎꯞꯁꯤꯅ ꯈꯣꯡꯁꯦ ꯖꯥꯠꯅꯅꯦ ꯁꯦ ꯃꯉꯣꯟꯗ ꯎꯞꯍꯜꯂꯒ ꯃꯥꯏ ꯆꯄꯜꯁꯦ ꯎꯞꯄ ꯆꯠꯂꯕꯅꯦ ꯑꯩ꯫ ꯑꯝꯇ ꯉꯥꯏꯈꯣ, ꯑꯩꯈꯣꯏ ꯆꯟꯕꯤꯁꯦ ꯃꯁꯛꯁꯦ ꯑꯝꯇ ꯂꯩꯊꯣꯛꯍꯜꯂꯛꯀꯦ꯫ ꯑꯝꯇ ꯂꯩꯊꯣꯛꯄꯤꯔꯛꯎꯅꯦ꯫ ꯚꯤꯗꯤꯑꯣꯅꯤ꯫ ꯁꯦ, ꯁꯦ, ꯁꯦ꯫ ꯏꯕꯥꯅꯤꯒꯤ ꯁꯛꯇꯝꯒꯤ ꯐꯤꯕꯝ ꯍꯧꯖꯤꯛ ꯌꯦꯡꯕꯤꯌꯨ꯫ ꯄꯨꯔꯥ ꯍꯨꯃꯥꯡ ꯅꯞꯄꯤ ꯀꯥꯡꯉꯦ꯫ ꯁꯤꯗꯤ ꯄꯨꯖꯥ ꯀꯣꯏꯕ ꯌꯥꯔꯔꯣꯏ ꯑꯩꯈꯣꯏ꯫ ꯃꯣꯏꯒꯤ ꯊꯣꯡꯒꯥꯟ ꯌꯧꯔꯦ꯫ ꯅꯣꯡꯁꯦ ꯂꯣꯏꯔꯦꯗꯅ꯫ ꯅꯣꯡ ꯐꯖꯅ ꯃꯪꯉꯦꯍꯦ ꯁꯤꯗꯤ꯫ ꯐꯖꯔꯦ, ꯁꯤ ꯃꯆꯨꯒ ꯁꯪ ꯂꯩꯔꯝꯃꯦ꯫ ꯀꯨꯏꯔꯦ ꯂꯥꯛꯇꯕ ꯁ꯭ꯋꯥꯏꯁꯦ, ꯉꯁꯤꯇ ꯎꯔꯤꯁꯤꯅꯤ꯫ ꯑꯩꯈꯣꯏ ꯅꯍꯥꯟꯃꯨꯛ ꯂꯥꯛꯄꯗꯗꯤ ꯐꯖꯅ ꯁꯦꯝꯍꯧꯗ꯭ꯔꯦ꯫ ꯑꯝꯇ ꯂꯩꯊꯣꯔꯛꯎꯁꯦ꯫ ꯏꯕꯥꯅꯤ ꯍꯧꯖꯤꯛ ꯌꯧꯔꯦ꯫ ꯑꯩꯈꯣꯏ ꯆꯦ ꯍꯣꯏ ꯊꯣꯡꯒꯥꯟ ꯌꯧꯔꯦ꯫ ꯑꯗꯨꯝ ꯃꯥꯏꯁꯤꯗꯤ ꯄꯨꯡꯂꯣꯏ ꯂꯣꯏꯔꯦ꯫ ꯏꯕꯥꯅꯤꯒꯤ ꯐꯤꯕꯝꯁꯦ ꯑꯗꯨꯝ ꯑꯝꯇ ꯌꯦꯡꯕꯤꯌꯨ꯫ ꯑꯩꯈꯣꯏꯁꯦ ꯊꯕꯛ ꯑꯃꯒꯤ ꯃꯣꯏꯗ ꯂꯥꯛꯄꯅꯦꯕꯀꯣ, ꯑꯗꯨ ꯂꯥꯛꯑꯕꯅꯤꯅ ꯄꯨꯖꯥꯁꯨ ꯑꯗꯨꯝ ꯀꯥꯔꯅꯤ, ꯃꯣꯏꯗꯒꯤ ꯑꯗꯨꯝ ꯂꯣꯏꯁꯟꯃꯤꯟꯅꯔꯒ ꯑꯃꯨꯛ ꯌꯨꯝꯗ ꯍꯟꯕꯗꯣ ꯐꯔꯛ ꯇꯥꯗꯧ ꯃꯥꯜꯂꯦ꯫ ꯑꯗꯨꯒꯤ ꯍꯣꯔꯦꯟ ꯄꯨꯖꯥꯒꯤ ꯂꯣꯏꯁꯟꯕ ꯂꯣꯏꯔꯒ ꯑꯃꯨꯛ ꯃꯊꯪ ꯃꯊꯪ ꯎꯠꯆꯔꯒꯦ꯫ ꯑꯩꯈꯣꯏꯅ ꯆꯪꯉꯛꯏꯗꯣ ꯁꯤꯅꯤ ꯃꯌꯥꯝ, ꯐꯖꯗ꯭ꯔꯥ ꯌꯦꯡꯉꯨ꯫ ꯂꯧꯁꯦ ꯄꯥꯟꯗꯤ ꯄꯥꯟꯗ꯭ꯔꯤ꯫ ꯅꯣꯡꯁꯤꯗꯤ ꯂꯣꯏꯔꯦ꯫ ꯑꯩꯈꯣꯏ ꯌꯧꯔꯦ ꯀꯥꯏ꯫ ꯅꯣꯛꯅꯤꯡꯉꯤ ꯀꯩꯒꯤꯅꯣ ꯈꯪꯗꯦ꯫ ꯑꯁ, ꯃꯣꯏ ꯂꯦꯛꯄꯣꯛꯄꯤꯗꯤ ꯐꯖ ꯁꯦꯝꯃꯝꯃꯦꯍꯦ, ꯅꯠꯇ꯭ꯔꯥ? ꯄꯥꯏꯌꯦ, ꯐꯖ ꯄꯥꯏꯔꯝꯒꯦ꯫ ꯌꯦꯡꯉꯨꯅꯦ꯫ ꯑꯩꯈꯣꯏ ꯁꯣꯝꯗꯅ ꯁꯦꯡꯕꯅꯤ, ꯁꯦꯡꯕꯅꯤ ꯍꯥꯏꯅ ꯉꯁꯤ ꯉꯔꯥꯡꯗꯩꯔ ꯌꯦꯡꯉꯨ꯫ ꯃꯣꯏꯅ ꯐꯖꯅ ꯄꯥꯏꯔꯝꯒꯦ꯫ ꯁꯤꯅꯗꯤ ꯄꯨꯔꯥ ꯃꯇꯠ ꯆꯥꯔꯅꯤ꯫ ꯑꯩꯈꯣꯏ ꯆꯦ ꯍꯣꯏꯒꯤ ꯌꯨꯝ ꯌꯧꯖꯔꯦ꯫ ꯁꯦ ꯊꯣꯔꯛꯏꯁꯦ ꯑꯩꯈꯣꯏ ꯆꯦꯗꯨꯅꯤ꯫ ꯃꯥꯁꯦ ꯉꯁꯤ ꯄꯨꯖꯥꯒꯤ ꯑꯝꯇꯪ ꯀꯦꯕꯤꯔꯒꯦ, ꯅꯩꯊꯔꯒꯦ ꯉꯁꯤ꯫ ꯆꯠꯂꯣ, ꯆꯠꯂꯣ꯫ ꯑꯩꯗꯤ ꯄꯨꯖꯥ ꯆꯠꯇ꯭ꯔꯦ, ꯃꯣꯏ ꯍꯣꯏ ꯆꯠꯇꯣꯔꯦ꯫ ꯑꯩ ꯅꯣꯡꯒ ꯆꯨꯕꯁꯤꯗ, ꯑꯗꯒꯤ ꯑꯩꯈꯣꯏ ꯃꯥ ꯃꯊꯟꯇ ꯂꯩꯍꯧꯔꯦ ꯍꯥꯏꯌꯦ, ꯑꯩꯈꯣꯏ ꯃꯥꯅ ꯂꯥꯛꯑꯣ ꯍꯥꯏꯅ ꯌꯨꯝꯗ ꯍꯥꯏꯔꯛꯑꯦ꯫ ꯃꯥ ꯃꯊꯟꯇ ꯅꯨꯡꯉꯥꯏꯇ꯭ꯔꯦ ꯍꯥꯏꯅ꯫ ꯊꯦꯡꯁꯨ ꯊꯦꯡꯉꯦ꯫ ꯑꯩ ꯄꯣꯌꯣꯝ ꯃꯌꯥꯝꯗꯣ ꯑꯃꯨꯛ ꯄꯨꯅ ꯍꯜꯂꯒꯦ꯫ ꯊꯣꯔꯛꯑꯣ, ꯀꯩꯅꯣ ꯇꯧꯔꯦ꯫ ꯑꯊꯣꯏꯕ, ꯂꯩꯍꯧꯔꯣ꯫ ꯑꯗꯨꯅꯦ ꯉꯁꯥꯏ ꯅꯪꯅ ꯐꯥꯎꯋꯦꯗꯣ꯫ ꯄꯩꯁꯥ ꯇꯣꯝ ꯅꯪ ꯇꯧꯈ꯭ꯔꯦꯗꯨꯅ꯫ ꯑꯣꯏ꯫ ꯑꯩ ꯃꯤꯠꯇꯗꯤ ꯐꯖꯔꯤꯕ꯫ ꯃꯤ ꯄꯨꯖꯥ ꯆꯠꯅꯈꯤꯗꯣꯔꯦ, ꯑꯩ ꯏꯊꯟ ꯉꯥꯏꯍꯧꯔꯦ꯫ ꯂꯥꯛꯑꯣ꯫ ꯃꯤ ꯂꯣꯏ ꯆꯠꯅꯈ꯭ꯔꯦ, ꯑꯩ ꯏꯊꯟ ꯉꯥꯏꯍꯧꯔꯦ꯫ ꯍꯥꯏ ꯃꯌꯥꯝ, ꯉꯁꯤꯗꯤ ꯄꯨꯖꯥꯁꯨ ꯆꯠꯍꯧꯗ꯭ꯔꯦ꯫ ꯑꯩꯈꯣꯏ ꯆꯦ ꯍꯣꯏ ꯀꯦꯕꯤꯔꯝꯃ ꯍꯜꯂꯛꯑꯦ꯫ ꯅꯣꯡꯁꯨ ꯄꯨꯡꯆꯨ ꯆꯣꯠꯂꯦ, ꯇꯨꯁꯨ ꯇꯨꯁꯜꯂꯨꯔꯦ꯫ ꯄꯨꯖꯥꯒ ꯆꯠꯇ꯭ꯔꯦ, ꯆꯠꯂꯔꯣꯏ꯫ ꯑꯩꯈꯣꯏꯗꯤ ꯌꯨꯝꯗ ꯑꯣꯏꯅ ꯄꯨꯖꯥ ꯇꯧꯔꯦ꯫ ꯇꯥꯏꯁꯟꯒ ꯑꯩꯒ꯫ ꯑꯗꯣ ꯃꯌꯥꯝ, ꯑꯩꯒꯤ ꯚꯤꯗꯤꯑꯣꯁꯦ ꯑꯩ ꯅꯧꯅꯁꯨ ꯇꯧꯖꯕꯅꯦꯕꯀꯣ, ꯊꯥ 2 ꯈꯛꯇꯪ ꯐꯥꯖꯔꯤꯕꯀꯣ꯫ ꯑꯩ ꯍꯩꯁꯨ ꯍꯩꯇꯦꯕ, ꯑꯗꯨꯗꯣ ꯑꯩꯅ ꯏꯗꯤꯠ ꯇꯧꯕꯁꯨ ꯑꯩꯁꯨ ꯌꯥꯝ ꯍꯩꯇꯦꯕ, ꯑꯩ ꯑꯗꯨꯝ ꯇꯧꯖꯕꯅꯦꯕ꯫ ꯑꯗꯨꯗꯣ ꯑꯩꯒꯤ ꯚꯤꯗꯤꯑꯣꯁꯦ ꯁꯞꯄꯣꯔꯠ ꯇꯧꯕꯤꯌꯨ, ꯅꯨꯡꯁꯤꯕꯤꯌꯨ, ꯂꯥꯏꯛ, ꯁꯤꯌꯔ, ꯀꯃꯦꯟ, ꯁꯕꯁꯀ꯭ꯔꯥꯏꯕꯁꯨ ꯇꯧꯕꯤꯔꯝꯃꯨ꯫ ꯑꯗꯨꯒ ꯑꯅꯧꯕ ꯑꯅꯧꯕ ꯚꯤꯗꯤꯑꯣ ꯃꯊꯪꯗ ꯑꯃꯨꯛ ꯊꯥꯡꯒꯠꯂꯛꯀꯅꯤ꯫ ꯇꯧꯔ ꯇꯧꯔ ꯑꯗꯨꯝ ꯍꯩꯔꯛꯆꯅꯤ꯫ ꯀꯩꯗꯧꯒꯦ, ꯃꯤ ꯄꯨꯝꯅꯃꯛ ꯇꯧ, ꯑꯍꯥꯟꯕꯗꯒꯤ ꯂꯣꯏ ꯍꯩ ꯄꯣꯟꯇꯦ ꯀꯩꯅꯣ꯫ ꯑꯗꯨꯅ ꯇꯧꯔ ꯇꯧꯔ ꯑꯗꯨꯝ ꯍꯩꯔꯛꯀꯅꯤ ꯍꯥꯏꯅ ꯑꯩ ꯈꯟꯖꯩ꯫ ꯑꯗꯣ ꯍꯩꯇ꯭ꯔꯒꯁꯨ ꯃꯌꯥꯝ ꯋꯥꯔꯧꯕ ꯌꯥꯗꯦꯕ, ꯇꯧꯔꯒ ꯍꯩꯔꯛꯀꯅꯤ꯫ ꯑꯗꯨꯅ ꯀꯩꯝ, ꯀꯩꯅꯣ, ꯑꯗꯨꯅ ꯑꯆꯧꯕ ꯑꯃ ꯅꯠꯇꯦ ꯍꯥꯏꯕ꯫ ꯑꯗꯣ ꯀꯩꯅꯣ ꯇꯧꯔꯒꯦ, ꯃꯇꯥꯡꯁꯤꯒ ꯍꯥꯏꯔ ꯂꯣꯏꯁꯤꯜꯂꯒꯦ꯫ ꯑꯗꯣ ꯚꯤꯗꯤꯑꯣ ꯑꯅꯧꯕ ꯃꯊꯪꯗ ꯃꯌꯥꯝ ꯃꯊꯪ ꯃꯊꯪ ꯊꯥꯡꯒꯠꯂꯛꯀꯅꯤ꯫ ꯑꯗꯣ ꯄꯨꯝꯅꯃꯛ ꯌꯦꯡꯕꯤꯌꯨ ꯃꯌꯥꯝ ꯄꯨꯝꯅꯃꯛꯅ꯫ ꯕꯥꯏ ꯕꯥꯏ꯫ ꯃꯊꯪꯗ ꯐꯖ ꯐꯖꯕ ꯚꯤꯗꯤꯑꯣ ꯁꯦꯝꯃ ꯊꯥꯡꯒꯠꯂꯛꯀꯦ꯫